ꯆꯥꯅꯈꯤꯕ ꯅꯪ ꯑꯩ ꯅꯨꯃꯤꯠꯇꯨꯗꯒꯤ ꯉꯥꯎꯈ꯭ꯔꯕꯅꯤ ꯑꯩꯒꯤ ꯊꯃꯣꯏ ꯑꯁꯤ ꯑꯥꯔꯃꯤ ꯂꯦꯐꯇꯤꯅꯦꯟ ꯀꯔꯅꯦꯜ ꯅꯣꯡꯂꯦꯝꯕ ꯅꯤꯡꯊꯧꯖꯥꯒꯤ ꯂꯨꯍꯣꯡꯕꯅꯤ ꯉꯁꯤꯁꯦ ꯃꯥꯒꯤ ꯒꯥꯔꯗꯁꯦ ꯌꯦꯡꯉꯣ ꯅꯣꯡꯂꯦꯝꯕ ꯅꯤꯡꯊꯧꯖꯥꯒꯤ ꯕꯣꯔ ꯖꯇ꯭ꯔꯥ ꯃꯤ ꯃꯌꯥꯝ ꯌꯥꯝꯃꯦ यूट्यूब सेंगे फजा फजाबखैसे ꯌꯥꯝ ꯐꯖꯩꯗ ꯐꯖꯩ ꯑꯝꯇ ꯀꯥꯞꯄꯒꯦ ꯇꯧꯕꯤꯅꯨ ꯌꯨꯇ꯭ꯌꯨꯕꯇ ꯊꯥꯒꯠꯂꯒꯦ ꯑꯩꯈꯣꯏꯒꯤꯅ ꯅꯤꯡꯊꯧꯖꯥꯒꯤ ꯍꯩꯖꯤꯡꯄꯣꯠꯅꯤ ꯂꯨꯍꯣꯡꯕꯅꯦ ꯗꯤ ꯐꯗꯝꯅꯦ ꯅꯠꯇ꯭ꯔꯥ ꯚꯤꯗꯤꯑꯣꯅꯦ ꯅꯣꯡꯂꯦꯝꯕ ꯅꯤꯡꯊꯧꯖꯥꯒꯤ ꯑꯩꯈꯣꯏꯒꯤ ꯒꯥꯔꯤꯅꯤ ꯂꯨꯍꯣꯡꯕꯒꯤ ꯌꯦꯡꯉꯣ ꯌꯥꯝꯈ꯭ꯔꯦ ꯌꯥꯝꯃꯦ ꯀꯩꯔꯥꯎ ꯁꯣꯔꯣꯛꯁꯦ ꯊꯜꯂꯦ ꯅꯣꯡꯂꯦꯝꯕ ꯅꯤꯡꯊꯧꯖꯥꯒꯤꯆꯠꯄꯁꯤꯅ ꯃꯔꯨ ꯑꯃ ꯅꯣꯡꯂꯦꯝꯕ ꯅꯤꯡꯊꯧꯖꯥꯒꯤ ꯂꯨꯍꯣꯡꯕ ꯅꯨꯃꯤꯠ ꯉꯁꯤ ꯃꯌꯨꯝꯅꯤ ꯌꯥꯝꯃꯦ 와. 오. Yeah.
不在了，看紧那也两个。